ꯃꯌꯥꯝꯕꯨ ꯑꯍꯥꯟꯕꯃꯛꯇꯗ ꯀꯪꯂꯩꯄꯥꯛ ꯃꯅꯤꯄꯨꯔꯤ ꯆꯦꯅꯦꯜꯅ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃ ꯄꯨꯗꯨꯅ ꯂꯥꯛꯆꯔꯦ꯫ ꯋꯥꯔꯤ ꯑꯁꯤ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯂꯒ ꯏꯖꯕꯅꯤ꯫ ꯋꯥꯔꯤ ꯑꯁꯤꯕꯨ ꯂꯥꯟꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯑꯗꯨꯗꯤ ꯃꯌꯥꯝ, ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯛꯂꯒꯦ꯫ ꯋꯥꯔꯤ ꯑꯁꯤꯒꯤ ꯃꯃꯤꯡꯅ ꯃꯉꯥꯜꯒꯤ ꯊꯋꯥꯏ꯫ ꯋꯥꯔꯤ ꯑꯁꯤꯕꯨ ꯏꯕꯤꯔꯛꯄꯅ ꯑꯦꯝ.ꯀꯦ. ꯈꯨꯃꯟ꯫ ꯑꯌꯨꯛ ꯑꯉꯟꯕꯗꯨꯗ ꯃꯉꯥꯜ ꯊꯣꯡꯒꯥꯜꯗꯒꯤ ꯆꯪꯉꯛꯇꯨꯅ ꯃꯃꯥꯕꯨ ꯀꯧꯔꯛꯑꯝꯃꯤ꯫ "ꯏꯃꯥ! ꯍꯣ ꯏꯃꯥ! ꯍꯧꯒꯠꯇ꯭ꯔꯤꯕꯣ ꯍꯧꯖꯤꯛ ꯐꯥꯎꯕ?" ꯕꯤꯃꯣꯂꯥꯁꯨ ꯃꯆꯥꯅ ꯃꯄꯥꯟꯗꯒꯤ ꯀꯟꯅ ꯀꯟꯅ ꯀꯧꯕꯗꯨ ꯇꯥꯔꯗꯨꯅ ꯊꯣꯛꯂꯛꯇꯨꯅ ꯍꯪꯉꯛꯑꯝꯃꯤ꯫ "ꯍꯥꯏ, ꯀꯔꯤꯅꯣ ꯑꯉꯥꯎꯕ? ꯅꯪꯅ ꯀꯟꯅ ꯀꯟꯅ ꯀꯧꯔꯤꯗꯨꯅ ꯀꯩꯗꯧꯔꯦ ꯍꯥꯏꯕꯅꯣ?" "ꯏꯃꯥ, ꯍꯧꯖꯤꯛ ꯐꯥꯎꯕ ꯍꯧꯒꯠꯇ꯭ꯔꯤꯕꯣ? ꯑꯩ ꯊꯕꯛ ꯆꯠꯄꯗ ꯆꯥꯛ ꯆꯥꯔꯒ ꯆꯠꯇꯣꯏꯅꯦ꯫ ꯆꯥꯛ ꯑꯝꯇ ꯊꯣꯡꯉꯨꯔꯣꯕ꯫" "ꯏꯁ, ꯑꯁꯨꯛ ꯉꯜꯂꯤꯁꯤꯕꯨ ꯍꯦꯛꯇ ꯍꯧꯗꯣꯔꯛꯏꯅꯦꯕ꯫ ꯍꯣꯏ, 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 ꯏꯃꯥ ꯊꯣꯡꯉꯨꯔꯒꯦ꯫ ꯅꯪꯅꯦ, ꯅꯆꯟꯗꯣ ꯑꯃꯨꯛꯇ ꯍꯧꯗꯣꯛꯎ꯫" ꯃꯃꯥꯒꯤ ꯋꯥꯗꯨꯗ ꯃꯉꯥꯜꯁꯨ ꯏꯉꯛ ꯉꯛꯅ ꯍꯥꯏꯔꯛꯑꯝꯃꯤ꯫ "ꯑꯦ, ꯏꯆꯟꯁꯨ ꯍꯧꯒꯠꯇ꯭ꯔꯤꯕꯣ ꯍꯥꯏꯁꯤꯕꯣ? ꯑꯁ, ꯌꯥꯔꯣꯏꯗ, ꯌꯥꯍꯧ ꯊꯦꯡꯃꯟꯈ꯭ꯔꯦ꯫ ꯃꯁꯛ ꯑꯗꯨ ꯁꯨꯝ ꯊꯤꯖꯤꯜꯂꯛꯑꯅꯤ꯫" ꯁꯤ ꯍꯥꯏꯔꯝꯗꯨꯅ ꯃꯉꯥꯜ ꯃꯆꯜ ꯁꯅꯥꯔꯦꯝꯕꯤꯒꯤ ꯃꯅꯥꯛꯇ ꯆꯪꯉꯛꯑꯒ, "ꯁꯅꯥ, ꯍꯧꯒꯠꯇ꯭ꯔꯤꯕꯣ ꯅꯪꯕꯣ? ꯁꯦ, ꯁꯦ, ꯊꯦꯡꯉꯦ, ꯍꯧꯒꯠꯂꯣ꯫ ꯌꯥꯍꯧꯕ ꯑꯗꯨ ꯌꯥꯝ ꯊꯦꯡꯉꯗꯤ ꯀꯃꯥꯏ ꯇꯧꯅꯤ?" ꯁꯅꯥꯔꯦꯝꯕꯤ ꯃꯕꯨꯡꯅ ꯍꯧꯗꯣꯔꯛꯑꯕ ꯑꯗꯨꯗꯗꯤ ꯍꯧꯒꯠꯇꯨꯅ, "ꯇꯥꯆꯧ, ꯑꯁꯨꯛ ꯌꯥꯝ ꯉꯜꯂꯤꯁꯤꯗꯤ, ꯑꯩ ꯌꯥꯝ ꯇꯨꯝꯅꯤꯡꯉꯤꯌꯦ꯫" "ꯍꯩ, ꯌꯥꯍꯧ ꯊꯦꯡꯕꯁꯦ ꯁꯛ ꯊꯤꯖꯤꯜꯂꯤ ꯍꯥꯏꯕꯅꯤꯀꯣ꯫ ꯑꯩꯗꯧꯅ ꯐꯖꯅꯕ ꯅꯪꯁꯨꯅꯦ, ꯉꯟꯇꯥ ꯉꯟꯇꯥ ꯍꯧꯒꯠꯂꯣ꯫" ꯃꯕꯨꯡꯒꯤ ꯋꯥ ꯑꯗꯨ ꯇꯥꯔꯒ ꯁꯅꯥꯔꯦꯝꯕꯤ ꯀꯟꯅ ꯀꯟꯅ ꯅꯣꯛꯇꯨꯅ, "ꯏꯁ, ꯀꯔꯤꯕ? ꯇꯥꯆꯧꯕ ꯁꯛ ꯐꯖꯩꯌꯦꯕ? ꯐꯖꯔꯦ, ꯐꯖꯔꯦ꯫ ꯀꯨꯆꯨꯅꯦꯅ ꯃꯩꯇꯥꯟ ꯍꯦꯛ ꯃꯥꯟꯈꯩ꯫" "ꯍꯩ, ꯅꯨꯄꯥ ꯍꯥꯏꯁꯤꯗꯤ ꯃꯨꯔꯒ ꯔꯥꯁꯤ ꯂꯩꯕꯗꯨꯅꯤꯅꯦ꯫ ꯁꯝꯅ ꯍꯥꯏꯔꯕꯗ ꯑꯩꯈꯣꯏꯒꯨꯝꯕ, ꯈꯪꯉꯦꯗꯅ?" ꯃꯉꯥꯜ ꯁꯤ ꯍꯥꯏꯔꯝꯗꯨꯅ ꯃꯆꯟꯕꯨ ꯍꯧꯗꯣꯛꯂꯝꯂꯒ ꯊꯣꯛꯈꯤꯔꯝꯃꯤ꯫ ꯃꯄꯥ ꯂꯩꯈꯤꯗ꯭ꯔꯕꯗ ꯃꯈꯣꯏꯒꯤ ꯏꯃꯨꯡ ꯑꯁꯤ ꯃꯉꯥꯜꯅ ꯑꯌꯥꯝꯕ ꯄꯨꯔꯝꯃꯤ꯫ ꯃꯆꯟꯒꯤ ꯂꯥꯏꯔꯤꯛ ꯂꯥꯏꯁꯨ, ꯏꯃꯨꯡꯒꯤ ꯑꯋꯥꯠ ꯑꯄꯥ ꯄꯨꯝꯕ ꯃꯥꯅ ꯂꯣꯏꯅ ꯃꯦꯜꯂꯝꯃꯤ꯫ ꯃꯉꯥꯜ ꯁꯛꯇꯁꯨꯗ ꯋꯥꯠꯇꯦ, ꯑꯗꯨꯕꯨ ꯊꯕꯛ ꯁꯨꯕꯅ ꯍꯦꯟꯃꯟꯈꯤꯕꯅ ꯃꯃꯥꯏ ꯑꯗꯨꯁꯨ ꯅꯨꯡꯁꯥꯅ ꯂꯣꯏꯅ ꯀꯥꯊꯦꯛꯂꯕꯅꯤ꯫ ꯃꯉꯥꯜ ꯆꯥꯛ ꯇꯣꯛꯂꯒ ꯊꯕꯛ ꯆꯠꯅꯕ ꯊꯣꯛꯂꯛꯑꯝꯃꯤ꯫ ꯃꯥꯅ ꯊꯣꯛꯂꯛꯄꯗ ꯇꯝꯐꯥ ꯍꯣꯏꯒꯤ ꯊꯣꯡꯒꯥꯟꯗꯨ ꯂꯥꯜꯂꯒ ꯂꯥꯛꯑꯝꯃꯤ꯫ ꯃꯄꯥ ꯆꯥꯅ ꯇꯝꯐꯥꯁꯨ ꯄꯣꯠ ꯂꯩꯔꯨꯒꯦ ꯍꯥꯏꯗꯨꯅ ꯊꯣꯛꯂꯛꯄꯒ ꯃꯄꯥ ꯆꯥꯅꯔꯦ꯫ ꯃꯉꯥꯜ ꯇꯝꯐꯥꯕꯨ ꯎꯕꯗ, "ꯇꯝꯐꯥ, ꯀꯥꯏ ꯆꯠꯇꯣꯏꯅꯣ ꯅꯪꯕꯣ?" ꯇꯝꯐꯥꯁꯨ ꯃꯉꯥꯜ ꯑꯣꯏꯔꯝꯕꯗꯨꯗ ꯅꯣꯛꯇꯨꯅ ꯍꯥꯏꯔꯛꯑꯝꯃꯤ, "ꯍꯩꯃꯥ, ꯅꯪ ꯑꯣꯏꯔꯦ? ꯑꯩꯗꯤ ꯀꯅꯥ ꯀꯅꯥꯒ ꯑꯣꯏꯔꯕꯣꯏ ꯅꯤꯡꯉꯨꯔꯦ꯫" "ꯍꯥꯏꯁꯤꯕꯨ, ꯅꯣꯏ ꯊꯣꯡꯒꯥꯟꯁꯤ ꯃꯤ ꯌꯥꯝ ꯂꯥꯛꯄ꯭ꯔꯣ ꯅꯪ ꯎꯅꯕ?" ꯇꯝꯐꯥꯁꯨ ꯃꯉꯥꯜꯒꯤ ꯋꯥꯗꯨꯗ ꯅꯣꯛꯇꯨꯅ ꯈꯨꯝꯂꯛꯑꯝꯃꯤ, "ꯍꯩꯃꯥ, ꯑꯗꯨꯒꯤ ꯅꯠꯇꯤꯌꯦ꯫ ꯑꯌꯨꯛꯁꯤꯗ ꯊꯣꯡꯒꯥꯟꯁꯤꯗ ꯂꯩꯔꯝꯕꯁꯤꯗꯅꯦ ꯑꯩꯗꯤ ꯉꯛꯎꯔꯕ꯫" "ꯊꯣꯡꯒꯥꯟꯗ ꯂꯩꯔꯝꯕ ꯀꯥꯏꯅ? ꯍꯣ, ꯑꯩꯁꯦ ꯊꯕꯛ ꯆꯠꯀꯦꯅ ꯊꯣꯛꯂꯛꯄꯅꯦ꯫" "ꯑꯣ, ꯑꯩꯗꯤ ꯑꯌꯨꯛꯁꯤꯗꯁꯨ ꯑꯩꯕꯨ ꯎꯅꯕ ꯂꯥꯛꯏꯔꯥ ꯁꯤꯅꯤ꯫" "ꯋꯥꯈꯜꯗꯣ ꯈꯔꯁꯨ ꯐꯅ ꯈꯟꯕ ꯇꯝꯃꯣ ꯏꯕꯦꯝꯃ꯫ ꯑꯗꯣ ꯅꯪꯕꯨ ꯀꯥꯏꯗ ꯆꯠꯀꯦ ꯍꯥꯏꯅꯣꯕ?" "ꯄꯣꯠ ꯑꯝꯇ ꯂꯩꯒꯦꯅ ꯊꯣꯛꯂꯛꯄꯅꯦ꯫ ꯑꯗꯣ ꯅꯪ ꯁꯦꯜꯒ ꯌꯥꯎꯕ꯭ꯔꯣ? ꯌꯥꯎꯔꯗꯤ ꯈꯤꯇ ꯄꯤꯔꯝꯃꯨꯕ꯫" ꯇꯝꯐꯥꯒꯤ ꯋꯥꯗꯨꯗ ꯃꯉꯥꯜ ꯅꯣꯛꯂꯝꯕꯗꯨ ꯆꯞ ꯂꯦꯞꯇꯨꯅ, "ꯑꯁ, ꯁꯦꯜꯗꯤ ꯌꯥꯎꯗꯦꯗ ꯑꯩ꯫ ꯑꯩꯁꯨ ꯄꯩꯁꯥꯒ ꯑꯝꯇ ꯂꯧꯗ꯭ꯔꯤ ꯊꯕꯛꯀꯤ꯫ ꯑꯗꯣ ꯀꯩ ꯑꯆꯤꯟꯕ ꯂꯩꯒꯦ?" "ꯅꯪꯗꯤ ꯑꯩꯅ ꯍꯪꯉꯗꯤꯅꯦ ꯌꯥꯎꯔꯣꯏꯗꯕꯅꯦ꯫ ꯌꯥꯔꯦ, ꯅꯪ ꯊꯕꯛ ꯆꯠꯅꯤꯗꯥꯏ, ꯆꯠꯂꯣ꯫ ꯑꯩꯁꯨ ꯊꯦꯡꯉꯦ, ꯏꯃꯥꯅ ꯆꯪꯉꯛꯇꯦ ꯍꯥꯏꯔꯝꯃꯅꯤ꯫" ꯃꯉꯥꯜ ꯇꯝꯐꯥꯒꯤ ꯋꯥꯗꯨꯗ ꯅꯨꯡꯉꯥꯏꯇꯅ, "ꯑꯁ, ꯅꯪꯁꯨ ꯑꯩꯅ ꯑꯗꯨꯝ ꯄꯤꯔꯤꯗꯨꯕꯨ꯫ ꯑꯩ ꯉꯁꯤꯗꯤ ꯁꯦꯜ ꯌꯥꯎꯔꯛꯇꯦꯅ ꯇꯧꯕꯅꯦ꯫ ꯑꯗꯣ ꯍꯣꯔꯦꯟ ꯑꯩ ꯄꯤꯔꯒꯦ꯫ ꯁꯦꯜꯕꯨ ꯀꯌꯥꯅꯣ?" "ꯌꯥꯔꯅꯤ, ꯅꯪ ꯆꯠꯅꯦꯗꯣ ꯆꯠꯂꯣ꯫ ꯑꯩ ꯊꯦꯡꯉꯦ, ꯆꯠꯂꯨꯈꯤꯒꯦ꯫" ꯑꯁꯤ ꯍꯥꯏꯗꯨꯅ ꯇꯝꯐꯥ ꯊꯨꯅ ꯆꯠꯈꯤꯔꯝꯃꯤ꯫ ꯃꯉꯥꯜ ꯑꯃꯗꯤ ꯇꯝꯐꯥ ꯂꯩꯀꯥꯏ ꯑꯃꯠꯇꯗꯒꯤ ꯑꯣꯏꯔꯕꯁꯨ ꯑꯅꯤꯁꯤ ꯅꯨꯡꯁꯤꯅꯖꯔꯝꯃꯤ꯫ ꯑꯗꯨꯕꯨ ꯇꯝꯐꯥꯗꯤ ꯑꯔꯪ ꯑꯔꯥꯛꯇ ꯉꯥꯎꯖꯕꯤ, ꯁꯦꯜ ꯄꯥꯏꯕ, ꯃꯁꯛ ꯐꯖꯕꯗ ꯉꯥꯎꯖꯕꯤ ꯑꯣꯏꯅ ꯇꯧꯔꯝꯃꯤ꯫ ꯑꯌꯥꯝꯕ ꯃꯇꯝꯗ ꯃꯉꯥꯜꯗꯒꯤ ꯁꯦꯜ ꯆꯥꯊꯣꯛꯇꯨꯅ ꯃꯉꯥꯜꯕꯨ ꯃꯥꯅ ꯃꯤꯅꯥꯏꯒꯨꯝꯅ ꯁꯤꯖꯤꯟꯅꯔꯝꯃꯤ꯫ ꯃꯉꯥꯜ ꯇꯝꯐꯥꯅ ꯆꯠꯈꯤꯕꯗꯨ ꯌꯦꯡꯗꯨꯅ ꯅꯨꯡꯉꯥꯏꯇꯅ ꯉꯥꯛ ꯂꯩꯔꯝꯂꯒ ꯊꯕꯛ ꯃꯐꯝꯗ ꯃꯥꯒꯤ ꯁꯥꯏꯀꯜꯗꯨ ꯊꯧꯗꯨꯅ ꯆꯠꯈꯤꯔꯝꯃꯤ꯫ ꯁꯣꯝꯗꯁꯨ ꯇꯝꯐꯥ ꯁꯥꯎꯅ ꯃꯆꯤꯟꯗ ꯁꯣꯟꯗꯨꯅ ꯑꯗꯨꯃꯛ ꯂꯥꯛꯑꯝꯃꯤ꯫ "ꯅꯨꯄꯥꯅꯤꯅ ꯄꯠ ꯇꯠꯄ ꯅꯨꯄꯥ ꯑꯃ ꯍꯦꯛ ꯅꯨꯡꯁꯤꯅꯗꯅ ꯑꯩ ꯃꯉꯣꯟꯗꯒ ꯌꯨꯝ ꯄꯥꯟꯕ ꯉꯝꯃꯣꯏꯗ꯫ ꯅꯧꯔꯤꯉꯩꯁꯤꯗꯅꯦ ꯇꯣꯛꯅꯍꯧꯔꯒꯦ ꯀꯥꯟꯅꯗꯦ꯫" ꯃꯉꯥꯜꯁꯨ ꯊꯕꯛ ꯃꯐꯝ ꯌꯧꯔꯗꯨꯅ ꯆꯪꯂꯛꯑꯝꯃꯤ꯫ ꯃꯉꯥꯜꯅ ꯅꯨꯡꯉꯥꯏꯇꯅ ꯆꯪꯂꯛꯄꯗꯨ ꯎꯔꯒ ꯅꯤꯃꯥꯏꯅ ꯍꯪꯉꯛꯑꯝꯃꯤ, "ꯍꯥꯏ ꯃꯉꯥꯜ, ꯅꯪꯕꯨ ꯀꯩꯗꯧꯔꯒꯦ? ꯋꯥꯈꯜ ꯌꯥꯝ ꯅꯨꯡꯉꯥꯏꯇꯕ ꯃꯥꯜꯂꯤꯗ ꯏꯅꯥꯎꯁꯦ ꯉꯁꯤꯗꯤ꯫" "ꯀꯩꯁꯨ ꯇꯧꯗꯦꯗ ꯏꯌꯥꯝꯕ꯫ ꯑꯗꯣ ꯏꯌꯥꯝꯕ, ꯑꯩ ꯀꯩꯅꯣꯝꯇ ꯍꯥꯏꯒꯦꯅ꯫" "ꯍꯥꯏꯌꯨꯅꯦ ꯀꯩꯅꯣ, ꯅꯪꯅ ꯍꯥꯏꯅꯤꯡꯉꯤꯗꯣ ꯅꯌꯥꯝꯕꯗ ꯍꯦꯛꯇ ꯍꯥꯏꯌꯨ ꯀꯩꯗꯧꯔꯒꯦ?" "ꯏꯌꯥꯝꯕ, ꯍꯣꯔꯦꯟ ꯑꯩꯒꯤ ꯈꯨꯠꯁꯨꯃꯟ ꯈꯤꯇ ꯂꯧꯖꯕ ꯌꯥꯔꯣꯏꯗ꯭ꯔꯣ?" "ꯃꯉꯥꯜ, ꯌꯨꯝꯕꯨꯅ ꯁꯦꯜ ꯄꯤꯔꯛꯇ꯭ꯔꯤꯅꯦ꯫ ꯑꯗꯣ ꯅꯪꯕꯨ ꯀꯩ ꯑꯆꯤꯟꯕ ꯂꯩꯒꯦ? ꯅꯪꯅ ꯌꯥꯝꯅ ꯆꯤꯜꯂꯒꯅ ꯅꯌꯥꯝꯕꯗꯒꯤ ꯍꯥꯟꯅ ꯈꯔ ꯂꯧꯔꯣ꯫" "ꯍꯣꯏ ꯏꯌꯥꯝꯕ, ꯑꯗꯨꯗꯤ ꯑꯩ ꯂꯨꯄꯥ 4000ꯇ ꯍꯥꯟꯅ ꯂꯧꯖꯒꯦ꯫" ꯑꯁꯤ ꯍꯥꯏꯅꯗꯨꯅ ꯊꯕꯛꯇꯨ ꯁꯨꯕ ꯍꯧꯈꯤꯔꯝꯃꯤ꯫ ꯃꯉꯥꯜ ꯌꯥꯝꯅ ꯅꯧꯅ ꯊꯕꯛ ꯁꯨꯕ ꯌꯥꯎꯗꯨꯅ ꯏꯃꯨꯡꯁꯤꯕꯨ ꯃꯥꯅ ꯄꯨꯔꯤꯕꯅꯤ꯫ ꯈꯪꯍꯧꯗꯦ ꯅꯨꯃꯤꯠꯇꯤ ꯊꯨꯅ ꯇꯥꯁꯤꯟꯈꯤꯔꯝꯃꯤ꯫ ꯃꯉꯥꯜꯁꯨ ꯅꯤꯃꯥꯏꯗꯒꯤ ꯁꯦꯜ ꯂꯧꯗꯨꯅ ꯍꯜꯂꯛꯑꯝꯃꯤ꯫ ꯃꯉꯥꯜꯁꯨ ꯁꯦꯜ ꯑꯗꯨꯕꯨ ꯄꯨꯗꯨꯅ ꯍꯔꯥꯎꯅ ꯂꯥꯛꯑꯝꯃꯤ꯫ ꯇꯝꯐꯥꯍꯣꯏꯒꯤ ꯊꯣꯡꯒꯥꯜ ꯌꯧꯔꯛꯄꯗ ꯃꯉꯥꯜ ꯅꯣꯛꯂꯝꯕ ꯃꯤꯅꯣꯛꯇꯨ ꯁꯠ ꯃꯥꯡꯈꯤꯔꯝꯃꯤ꯫ ꯊꯣꯡꯒꯥꯜꯗꯨꯃꯛꯇꯗ ꯇꯝꯐꯥ ꯅꯨꯄꯥ ꯑꯃꯒ ꯋꯥꯔꯤ ꯁꯥꯗꯨꯅ ꯅꯣꯛꯂꯤꯕꯗꯨ ꯃꯥꯅ ꯎꯔꯝꯃꯤ꯫ ꯃꯉꯥꯜ ꯁꯥꯎꯅꯤꯡꯅ ꯇꯝꯐꯥꯒꯤ ꯃꯅꯥꯛꯇ ꯆꯪꯁꯤꯟꯗꯨꯅ, "ꯇꯝꯐꯥ, ꯅꯨꯄꯥꯁꯤ ꯀꯅꯥꯅꯣ? ꯅꯪꯅ ꯇꯧꯔꯤꯁꯤ ꯀꯩꯅꯣ?" ꯃꯉꯥꯜꯅ ꯑꯗꯨꯝꯅ ꯇꯧꯔꯛꯄꯗꯨꯗ ꯇꯝꯐꯥꯅ, "ꯃꯥꯁꯦ ꯑꯩꯒ ꯈꯪꯅꯔꯤꯕ ꯃꯤꯁꯛꯅꯦ꯫ ꯀꯩꯗꯧꯔꯒꯦ?" "ꯑꯗꯨꯗꯤ ꯑꯩꯅ ꯀꯅꯥ? ꯅꯪꯅ ꯑꯩꯉꯣꯟꯗ ꯅꯍꯥꯟ ꯃꯈꯩ ꯃꯤꯅꯝꯂꯤꯕ ꯀꯩꯒꯤꯅꯣ?" "ꯅꯪꯒꯤ ꯑꯗꯨꯒꯨꯝꯕ ꯆꯥꯎꯈꯠꯇꯕ ꯅꯇꯧ, ꯐꯤꯖꯦꯠ ꯆꯥꯛꯆꯥꯗꯨꯅ ꯑꯩ ꯐꯪꯅꯤ ꯈꯜꯂꯤꯔꯣ? ꯂꯥꯏꯔ ꯆꯨꯗꯠꯅꯕ ꯅꯪꯉꯣꯟꯗꯗꯤꯅꯦ ꯑꯩ ꯌꯨꯝ ꯄꯥꯟꯕ ꯉꯝꯃꯣꯏ꯫" ꯇꯝꯐꯥꯒꯤ ꯋꯥꯗꯨꯗ ꯃꯉꯥꯜ ꯏꯀꯥꯏ ꯅꯨꯡꯁꯤ ꯌꯥꯅꯅ ꯇꯨꯃꯤꯟ ꯅꯣꯟꯊꯗꯨꯅ ꯂꯩꯔꯝꯃꯤ꯫ ꯇꯥꯟꯖꯥꯗꯨꯗ ꯕꯣꯔꯤꯁ ꯇꯝꯐꯥꯗ ꯑꯣꯟꯁꯤꯟꯗꯨꯅ, "ꯇꯝꯐꯥ, ꯀꯅꯥꯅꯣ ꯃꯥꯕꯨ? ꯀꯩꯅꯣ ꯅꯣꯏꯅ ꯉꯥꯡꯅꯔꯤꯕ ꯋꯥꯗꯨꯕꯣ?" "ꯑꯁ, ꯇꯥꯃꯣ, ꯃꯊꯣꯡ ꯃꯔꯝꯒ ꯈꯪꯕꯖꯥꯠ ꯅꯠꯇꯦꯗ꯫ ꯐꯔꯦ, ꯉꯁꯤꯒꯤꯗꯤ ꯇꯥꯃꯣꯁꯨ ꯍꯟꯕꯤꯔꯣ, ꯑꯩꯁꯨ ꯆꯪꯈ꯭ꯔꯒꯦ꯫" ꯁꯤ ꯍꯥꯏꯔꯝꯗꯨꯅ ꯇꯝꯐꯥꯁꯨ ꯊꯨꯅ ꯆꯪꯈꯤꯔꯝꯃꯤ꯫ ꯕꯣꯔꯤꯁ ꯃꯉꯥꯜꯗ ꯌꯦꯡꯂꯝꯂꯒ ꯒꯥꯔꯤꯗꯨ ꯊꯧꯗꯨꯅ ꯆꯠꯈꯤꯔꯝꯃꯤ꯫ ꯃꯉꯥꯜ ꯅꯨꯡꯉꯥꯏꯇꯅ ꯃꯌꯨꯝꯗ ꯍꯜꯂꯛꯑꯝꯃꯤ꯫ ꯃꯕꯨꯡꯅ ꯅꯨꯡꯉꯥꯏꯇꯅ ꯍꯜꯂꯛꯄꯗꯨꯗ ꯁꯅꯥꯔꯦꯝꯕꯤ ꯆꯪꯂꯛꯇꯨꯅ, "ꯇꯥꯆꯧ, ꯀꯩꯗꯧꯔꯒꯦ? ꯅꯁꯥꯒ ꯅꯨꯡꯉꯥꯏꯇꯕ꯭ꯔꯣ?" "ꯀꯩꯁꯨ ꯇꯧꯗꯦꯗ, ꯏꯆꯟ꯫ ꯑꯗꯣ ꯅꯪ ꯏꯃꯥꯒ ꯆꯥꯛꯇꯣ ꯆꯥꯊꯣꯛꯎꯔꯣ꯫ ꯑꯩꯅꯦ ꯊꯕꯛ ꯑꯝꯇ ꯆꯠꯂꯨꯈꯤꯒꯦꯕ꯫" "ꯇꯥꯆꯧ, ꯀꯥꯏꯗꯅꯣ? ꯅꯨꯡꯗꯥꯡꯁꯤꯗ ꯍꯜꯂꯛꯇ ꯉꯥꯏꯔꯤ꯫ ꯇꯥꯆꯧ!" ꯃꯉꯥꯜ ꯃꯆꯟꯅ ꯀꯧꯔꯤꯕꯒꯗꯨ ꯇꯥꯗꯅ ꯆꯠꯈꯤꯔꯝꯃꯤ꯫ ꯃꯌꯨꯝꯗꯒꯤ ꯊꯣꯛꯂꯛꯄꯗꯨꯅ ꯃꯉꯥꯜ ꯇꯝꯐꯥꯍꯣꯏꯒꯤ ꯊꯣꯡꯒꯥꯜꯗꯨ ꯇꯝꯅ ꯂꯥꯛꯑꯝꯃꯤ꯫ ꯑꯗꯨꯒ ꯃꯅꯤꯡꯂꯣꯝꯗ ꯆꯪꯉꯛꯇꯨꯅ ꯇꯝꯐꯥꯕꯨ ꯀꯧꯔꯝꯃꯤ꯫ ꯇꯝꯐꯥꯁꯨ ꯀꯧꯔꯤꯕꯗꯨ ꯇꯥꯔꯗꯨꯅ ꯊꯣꯛꯂꯛꯇꯨꯅ ꯌꯦꯡꯉꯤ꯫ ꯃꯥꯅ ꯌꯦꯡꯂꯛꯄ ꯃꯇꯝꯗ ꯃꯉꯥꯜ ꯑꯣꯏꯔꯝꯕꯗꯨꯗ, "ꯅꯪꯗꯤ ꯁꯤꯗ ꯀꯩꯗꯧꯕ ꯂꯥꯛꯏꯕ? ꯊꯨꯅ ꯆꯠꯂꯣ, ꯅꯠꯇ꯭ꯔꯗꯤ ꯅꯪ ꯀꯌꯥ ꯅꯨꯡꯉꯥꯏꯔꯣꯏ꯫" "ꯇꯝꯐꯥ, ꯑꯩꯒꯤ ꯏꯔꯥꯜꯁꯤ ꯀꯩꯅꯣ? ꯑꯁꯨꯛ ꯀꯨꯏꯅ ꯅꯨꯡꯁꯤꯅꯔꯛꯄꯁꯤ ꯅꯪꯒꯤ ꯍꯣꯡꯂꯛꯏꯕ ꯅꯑꯣꯡ ꯅꯇꯧꯁꯤ ꯎꯅꯕ꯭ꯔꯣ? ꯑꯁ, ꯑꯩ ꯌꯥꯝ ꯇꯥꯅꯤꯡꯗꯦ꯫ ꯅꯪ ꯆꯠꯀꯦ ꯍꯥꯏꯕ꯭ꯔꯥ ꯆꯠꯂꯣꯏ ꯍꯥꯏꯕ꯭ꯔꯣ?" "ꯅꯪꯒꯤ ꯑꯔꯦꯞꯄ ꯑꯃ ꯈꯪꯗ꯭ꯔꯤ ꯐꯥꯎꯕꯗꯤ ꯑꯩ ꯆꯠꯂꯣꯏ꯫" ꯇꯝꯐꯥ ꯃꯉꯥꯜꯒꯤ ꯋꯥꯗꯨꯗ ꯁꯥꯎꯗꯨꯅ, "ꯑꯩ ꯅꯪꯒ ꯂꯣꯏꯅꯕ ꯄꯥꯝꯗ꯭ꯔꯦ꯫ ꯉꯁꯥꯏꯅ ꯍꯥꯏꯈ꯭ꯔꯕ ꯅꯠꯇ꯭ꯔꯣ? ꯆꯠꯂꯣ꯫ ꯑꯩ ꯅꯪꯒ ꯑꯃꯨꯛ ꯍꯟꯅ ꯑꯣꯟꯁꯤꯟꯅꯕ ꯄꯥꯝꯗꯦ꯫" ꯑꯁꯤ ꯍꯥꯏꯔꯝꯂꯒ ꯇꯝꯐꯥ ꯊꯨꯅ ꯏꯃꯨꯡꯗ ꯆꯪꯈꯤꯔꯝꯃꯤ꯫ ꯃꯉꯥꯜꯁꯨ ꯅꯨꯡꯉꯥꯏꯇꯅ ꯃꯌꯨꯝꯗ ꯍꯜꯂꯛꯑꯝꯃꯤ꯫ ꯃꯌꯨꯝ ꯍꯜꯂꯛꯄꯒꯤ ꯂꯝꯕꯤꯗ ꯅꯨꯄꯥ ꯈꯔ ꯂꯥꯛꯇꯨꯅ ꯃꯉꯥꯜꯕꯨ ꯇꯝꯊꯤꯅ ꯊꯥꯡꯅ ꯊꯤꯟꯗꯨꯅ ꯍꯥꯠꯈꯤꯔꯝꯃꯤ꯫ ꯃꯁꯛꯁꯨ ꯂꯣꯏꯅ ꯂꯣꯠꯄꯅ ꯃꯉꯥꯜꯅ ꯑꯃꯠꯇ ꯈꯪꯈꯤꯗꯦ꯫ ꯃꯐꯝꯗꯨꯃꯛꯇꯗ ꯃꯉꯥꯜꯒꯤ ꯑꯔꯣꯏꯕ ꯃꯤꯀꯨꯞ ꯑꯣꯏꯈꯤꯔꯝꯃꯤ꯫ ꯅꯣꯡꯉꯥꯜꯂꯛꯄꯗ ꯃꯉꯥꯜ ꯂꯩꯇꯕꯒꯤ ꯄꯥꯎꯗꯨ ꯇꯥꯔꯛꯈꯤ꯫ ꯇꯝꯐꯥꯗꯤ ꯀꯂꯛ ꯄꯦꯟꯅ ꯍꯔꯥꯎꯕ ꯄꯣꯛꯈꯤꯔꯝꯃꯤ꯫ ꯂꯩꯀꯥꯏ ꯃꯤꯌꯥꯝꯅꯁꯨ ꯁꯣꯟꯅꯔꯤ, ꯅꯨꯡꯉꯥꯏꯇꯦꯗ ꯑꯣꯟꯊꯣꯛꯅ ꯐꯈ꯭ꯔꯕ ꯏꯆꯥꯅꯤ ꯍꯥꯏꯅ꯫ ꯃꯉꯥꯜꯒꯤ ꯃꯃꯥ ꯕꯤꯃꯣꯂꯥ ꯑꯃꯗꯤ ꯃꯆꯟ ꯁꯅꯔꯦꯝꯕꯤ ꯊꯃꯣꯏ ꯁꯣꯛꯅ ꯀꯞꯆꯈꯤꯔꯝꯃꯤ꯫ ꯃꯇꯝꯒꯤ ꯈꯣꯡꯆꯠꯄꯨ ꯀꯅꯥꯅ ꯐꯥꯖꯤꯟꯗꯨꯅ ꯊꯝꯕ ꯉꯝꯒꯅꯤ? ꯅꯣꯡꯃ ꯍꯧꯈꯤ, ꯅꯤꯅꯤ ꯍꯧꯈꯤ, ꯊꯥꯕꯨꯝ ꯑꯍꯨꯝꯗꯤ ꯍꯧꯈ꯭ꯔꯦ꯫ ꯇꯝꯐꯥꯁꯨ ꯕꯣꯔꯤꯁꯇ ꯂꯨꯍꯣꯡꯗꯨꯅ ꯄꯨꯟꯁꯤ ꯂꯩꯀꯣꯜ ꯑꯗꯨ ꯁꯦꯝꯈ꯭ꯔꯦ꯫ ꯅꯣꯡꯃꯒꯤ ꯅꯨꯃꯤꯠꯅꯤ꯫ ꯇꯝꯐꯥ ꯆꯥꯛ ꯇꯣꯛꯂꯒ ꯀꯣꯜ ꯂꯤꯛꯁꯤꯡ ꯑꯗꯨꯕꯨ ꯂꯣꯏꯁꯤꯟꯗꯨꯅ ꯂꯩꯔꯝꯃꯤ꯫ ꯑꯁꯨꯝꯅ ꯂꯩꯔꯤꯉꯩꯗ ꯃꯇꯨꯡꯗ ꯃꯤ ꯑꯃ ꯂꯩꯕꯒꯤ ꯁꯥꯍꯨꯝꯗꯨ ꯐꯪꯂꯛꯑꯝꯃꯤ꯫ ꯑꯗꯨꯝꯅ ꯇꯧꯕꯗꯨꯗ ꯇꯝꯐꯥ ꯃꯅꯤꯡꯗ ꯌꯦꯡꯗꯨꯅ, "ꯀꯅꯥꯅꯣ? ꯀꯅꯥꯅꯣ ꯑꯩꯒꯤ ꯇꯨꯡꯁꯤꯗ ꯂꯩꯔꯤꯁꯤꯕꯣ? ꯇꯥꯃꯣ, ꯑꯩꯕꯨ ꯂꯛꯅꯔꯤꯕ ꯀꯥꯏꯗꯨꯔꯣ?" ꯁꯤ ꯍꯥꯏꯗꯨꯅ ꯇꯝꯐꯥ ꯀꯣꯏꯌꯦꯡ ꯌꯦꯡꯉꯛꯑꯝꯃꯤ, ꯑꯗꯨꯕꯨ ꯀꯅꯥꯁꯨ ꯂꯩꯔꯝꯈꯤꯗꯦ꯫ ꯇꯝꯐꯥ ꯑꯃꯨꯛꯁꯨ ꯀꯤꯔꯛꯂꯗꯨꯅ ꯃꯥꯅ ꯇꯧꯔꯤꯕꯗꯨ ꯊꯨꯅ ꯂꯣꯏꯁꯤꯟꯗꯨꯅ ꯏꯃꯨꯡꯗ ꯆꯪꯉꯛꯑꯝꯃꯤ꯫ ꯃꯥꯅ ꯍꯦꯛ ꯆꯪꯂꯛꯄꯒ ꯆꯥꯛꯈꯨꯝꯗ ꯂꯩꯔꯤꯕ ꯀꯣꯟꯗꯨꯅ ꯇꯥꯔꯛꯄꯒ ꯃꯄꯥ ꯆꯥꯅꯔꯝꯃꯤ꯫ ꯑꯗꯨꯝꯅ ꯇꯧꯔꯛꯄꯗꯨꯗ ꯇꯝꯐꯥ ꯈꯪꯗꯨꯅ ꯂꯥꯎꯔꯛꯑꯝꯃꯤ, "ꯏꯃꯥ!" ꯃꯥꯅ ꯂꯥꯎꯔꯤꯕꯗꯨ ꯇꯥꯔꯗꯨꯅ ꯃꯅꯦꯝ ꯃꯀꯨ ꯑꯃꯗꯤ ꯃꯄꯨꯔꯣꯏꯕ ꯕꯣꯔꯤꯁꯁꯨ ꯆꯪꯉꯛꯇꯨꯅ, "ꯍꯣꯏ, ꯀꯩꯗꯧꯔꯒꯦꯅꯦ ꯅꯪꯕꯣ? ꯑꯗꯨ ꯀꯟꯅ ꯂꯥꯎꯔꯤꯗꯨꯕꯣ?" ꯂꯣꯏꯅ ꯆꯪꯉꯛꯑꯒ ꯍꯪꯉꯛꯑꯕ ꯑꯗꯨꯗꯗꯤ ꯇꯝꯐꯥ, "ꯀꯩꯁꯨ ꯇꯧꯗꯤꯌꯦ꯫ ꯀꯣꯟ ꯇꯥꯔꯛꯄꯗꯨꯗ ꯁꯨꯝ ꯈꯪꯕꯒꯤꯅꯦ꯫" ꯁꯈꯤꯅ, "ꯏꯆꯦ, ꯏꯆꯦ, ꯏꯃꯧꯁꯤ ꯄꯥꯈꯠꯂꯕ ꯃꯥꯜꯂꯤꯅꯦ꯫ ꯏꯕꯨꯡꯉꯣ, ꯄꯨꯁꯤꯟꯕꯤꯈ꯭ꯔꯣꯁꯦ ꯅꯣꯏꯒꯤ ꯀꯥꯗ꯫ ꯆꯥꯏꯔꯤꯕꯁꯦ ꯏꯃꯥ ꯇꯧꯍꯧꯔꯒꯦ꯫" ꯕꯣꯔꯤꯁꯁꯨ ꯃꯃꯥꯗ ꯍꯣꯏ ꯍꯥꯏꯔꯝꯃꯒ ꯇꯝꯐꯥꯕꯨ ꯄꯨꯗꯨꯅ ꯀꯥꯗ ꯆꯪꯂꯛꯑꯝꯃꯤ꯫ ꯀꯥ ꯌꯧꯔꯕꯗ ꯇꯝꯐꯥ ꯀꯤꯅ ꯃꯄꯨꯔꯣꯏꯕ ꯕꯣꯔꯤꯁꯇ, "ꯅꯣꯏꯒꯤ ꯌꯨꯝꯁꯤꯕꯨ ꯍꯥꯟꯅꯗꯒꯤ ꯈꯔ ꯈꯔ ꯇꯧꯕ꯭ꯔꯥ?" ꯃꯥꯒꯤ ꯋꯥꯍꯪꯗꯨꯗ ꯕꯣꯔꯤꯁꯁꯨ ꯀꯩꯅꯣ ꯍꯥꯏꯕ ꯈꯪꯗ꯭ꯔꯗꯨꯅ, "ꯀꯩꯅꯣ ꯅꯨꯄꯤ, ꯈꯔ ꯈꯔ ꯇꯧꯕ꯭ꯔꯥ ꯍꯥꯏꯕꯣ? ꯀꯩ ꯍꯥꯏꯅꯣ?" "ꯑꯁ, ꯅꯣꯏꯒꯤ ꯌꯨꯝꯁꯦ ꯍꯥꯟꯅꯗꯒꯤ ꯇꯝꯅꯕ꯭ꯔꯥ ꯍꯥꯏꯕ?" "ꯀꯥꯏꯗꯒꯤ ꯋꯥꯅꯣꯗ? ꯑꯁꯨꯛ ꯀꯨꯏꯅ ꯂꯩꯔꯛꯄꯁꯦ ꯅꯣꯡꯃꯇ ꯇꯧꯗꯦ꯫ ꯅꯪꯅ ꯍꯦꯟꯖꯤꯟꯅ ꯈꯟꯕꯒꯤ ꯑꯣꯏꯔꯝꯅꯤ꯫" ꯈꯪꯗꯦ, ꯑꯩꯗꯤ ꯏꯆꯤꯡꯗ ꯆꯤꯡꯅꯔꯦ꯫ ꯑꯩꯗꯤ ꯌꯥꯝꯅ ꯀꯤꯔꯦ꯫" ꯇꯝꯐꯥꯒꯤ ꯋꯥꯗꯨꯗ ꯕꯣꯔꯤꯁꯁꯨ ꯇꯞꯅ ꯍꯥꯏꯔꯛꯏ, "ꯌꯥꯔꯦ, ꯇꯨꯃꯤꯟꯅ ꯇꯨꯝꯃꯨ꯫ ꯅꯪꯅ ꯄꯨꯡꯈꯟ ꯈꯟꯖꯤꯟꯕꯒꯤꯅꯤ꯫ ꯂꯥꯛꯄꯗ ꯉꯥꯏꯔꯤ, ꯀꯥꯏ ꯀꯥꯏꯗꯩ ꯋꯥꯔꯤꯅꯣ?" ꯁꯤ ꯍꯥꯏꯔꯝꯗꯨꯅ ꯕꯣꯔꯤꯁꯇꯤ ꯐꯃꯨꯡ ꯀꯥꯈꯠꯂꯒ ꯇꯨꯝꯈ꯭ꯔꯦ꯫ ꯇꯝꯐꯥ ꯋꯥꯈꯜꯗꯁꯨ ꯖꯥꯠ ꯖꯥꯠ ꯈꯜꯍꯧꯔꯤ꯫ "ꯅꯠꯇꯦ, ꯁꯤꯕꯨ ꯃꯉꯥꯜꯒꯤ ꯊꯋꯥꯏꯒ ꯂꯥꯛꯑꯕ ꯖꯥꯠꯂꯣ? ꯅꯠꯇ꯭ꯔꯒ ꯏꯃꯨꯡꯁꯤꯗ ꯀꯩꯒ ꯇꯧꯈꯤꯕ ꯂꯩꯕ ꯖꯥꯠꯂꯣ? ꯑꯩꯒꯤ ꯋꯥꯈꯜꯅꯗꯤ ꯅꯠꯇꯦ ꯇꯧꯔꯤꯕꯗꯣ꯫" ꯉꯥꯏꯍꯥꯛ ꯈꯟꯕ ꯌꯥꯕ ꯈꯜꯂꯝꯂꯒ ꯇꯝꯐꯥꯁꯨ ꯇꯨꯝꯊꯈꯤꯔꯝꯃꯤ꯫ ꯑꯍꯤꯡꯒꯤ ꯃꯇꯝꯅꯤ꯫ ꯇꯝꯐꯥ ꯃꯈꯣꯜ ꯑꯃ ꯇꯥꯏ ꯍꯥꯏꯗꯨꯅ ꯃꯤꯀꯞ ꯊꯣꯛꯂꯛꯑꯝꯃꯤ꯫ ꯑꯗꯨꯒ ꯇꯥꯔꯤꯕ ꯃꯈꯣꯟꯗꯨ ꯀꯩꯅꯣ ꯍꯥꯏꯗꯨꯅ ꯇꯨꯃꯤꯟꯅ ꯉꯥꯏꯍꯥꯛ ꯂꯩꯔꯝꯃꯤ꯫ ꯃꯈꯣꯏꯒꯤ ꯌꯦꯅꯈꯥ ꯑꯗꯨꯗ ꯅꯨꯄꯥ ꯑꯃꯅ ꯅꯤꯡꯉꯝꯗꯅ ꯀꯞꯄꯒꯤ ꯃꯈꯣꯜ ꯇꯥꯔꯛꯂꯝꯃꯤ꯫ ꯇꯝꯐꯥꯁꯨ ꯇꯥꯔꯤꯕ ꯃꯈꯣꯟꯗꯨꯗ ꯃꯈꯣꯡꯗꯨ ꯇꯞꯅ ꯊꯥꯡꯗꯨꯅ ꯂꯥꯛꯑꯝꯃꯤ꯫ ꯃꯅꯤꯡ ꯊꯣꯡꯗꯨ ꯇꯞꯅ ꯍꯥꯡꯗꯨꯅ ꯌꯦꯡꯂꯨꯕꯗ ꯃꯉꯥꯜꯒꯤ ꯂꯧꯁꯤꯟꯐꯝ ꯈꯪꯗ꯭ꯔꯕ ꯁꯛꯇꯝꯗꯨ ꯂꯦꯞꯇꯨꯅ ꯂꯩꯔꯝꯃꯤ꯫ ꯃꯗꯨ ꯎꯕꯗ ꯇꯝꯐꯥ ꯊꯨꯅ ꯊꯣꯡꯗꯨ ꯂꯣꯟꯁꯤꯜꯂꯝꯃꯒ ꯃꯥꯒꯤ ꯀꯥ ꯇꯝꯅ ꯆꯦꯟꯁꯤꯜꯂꯛꯑꯝꯃꯤ꯫ ꯈꯪꯍꯧꯗꯅ ꯑꯗꯨꯝꯅ ꯇꯧꯔꯛꯄꯗꯨꯗ ꯕꯣꯔꯤꯁꯁꯨ ꯃꯤꯀꯞ ꯊꯣꯛꯂꯛꯇꯨꯅ, "ꯍꯩ, ꯅꯨꯄꯤ! ꯀꯩꯗꯧꯔꯒꯦ ꯍꯥꯏꯕꯅꯦ? ꯀꯩꯗꯧꯔꯒꯦꯕ ꯅꯪꯕꯣ? ꯀꯩꯅꯣꯕ ꯅꯪ ꯇꯧꯔꯤꯁꯤꯕꯣ? ꯀꯩꯗꯧꯔꯒꯦ ꯍꯥꯏꯔꯒ?" "ꯇꯝꯐꯥ, ꯂꯩꯍꯧꯔꯦ꯫ ꯁꯤꯗ ꯃꯉꯥꯜꯒꯤ ꯊꯋꯥꯏꯗꯣ ꯁꯤꯗ ꯂꯩꯍꯧꯔꯦ, ꯂꯩꯍꯧꯔꯦ꯫" "ꯅꯪ ꯁꯤꯗꯤ ꯀꯃꯥꯏ ꯉꯥꯡꯅꯅꯤ? ꯑꯁꯤꯕ ꯃꯤꯕꯨ ꯍꯜꯂꯛꯑꯦ ꯍꯥꯏꯕ꯭ꯔꯣ? ꯅꯪꯅ ꯋꯥꯈꯜꯗ ꯈꯟꯖꯤꯟꯕꯒꯤ ꯎꯕ ꯑꯣꯏꯔꯝꯅꯤ꯫" "ꯅꯠꯇꯦ, ꯑꯩꯅ ꯎꯕ ꯅꯠꯇꯦ꯫ ꯃꯅꯤꯡꯗ ꯂꯩꯍꯧꯔꯦ꯫ ꯃꯅꯤꯡꯗ꯫" ꯃꯣꯏꯅ ꯉꯥꯡꯅꯔꯤꯕꯗꯨ ꯇꯥꯔꯗꯨꯅ ꯃꯅꯦꯝ ꯃꯀꯨꯁꯨ ꯆꯪꯉꯛꯇꯨꯅ, "ꯍꯥꯏ, ꯅꯣꯏꯅ ꯉꯥꯡꯅꯔꯤꯕ ꯋꯥꯗꯨ ꯀꯩꯅꯣ? ꯑꯩꯈꯣꯏꯗ ꯁꯦꯡꯅ ꯍꯥꯏꯌꯨ꯫ ꯅꯣꯏꯅ ꯍꯥꯏꯔꯤꯕꯁꯤ ꯀꯔꯤꯅꯣꯕ?" ꯇꯝꯐꯥ ꯀꯤꯕꯒꯤ ꯃꯌꯥꯏꯅ ꯋꯥꯔꯤ ꯄꯨꯝꯕ ꯂꯤꯕ ꯍꯧꯔꯛꯂꯝꯃꯤ꯫ "ꯏꯃꯥ, ꯇꯥꯃꯣꯒ ꯑꯩꯒꯅ ꯃꯤ ꯑꯃ ꯍꯥꯠꯂꯨꯔꯦ꯫ ꯌꯨꯝꯁꯤꯗ ꯑꯀꯤ ꯑꯈꯪ ꯄꯤꯗꯨꯅ ꯂꯩꯔꯦ꯫ ꯑꯩ ꯌꯥꯝ ꯀꯤꯔꯦ, ꯏꯃꯥ꯫" ꯋꯥꯗꯨꯗ ꯕꯣꯔꯤꯁ ꯀꯟꯅ ꯇꯝꯐꯥꯕꯨ ꯀꯧꯗꯨꯅ ꯂꯥꯎꯗꯨꯅ ꯍꯥꯏꯔꯛꯏ, "ꯇꯝꯐꯥ! ꯅꯨꯡꯉꯥꯏꯈꯤꯗ꯭ꯔꯦꯗ ꯅꯪꯁꯦ! ꯇꯨꯃꯤꯟꯅ ꯂꯩꯕ ꯀꯩꯗꯧꯒꯦ?" ꯃꯆꯥꯅꯨꯄꯥꯒꯤ ꯃꯇꯧꯗꯨꯗ ꯃꯃꯥ ꯁꯥꯈꯤꯅ, "ꯏꯕꯨꯡꯉꯣ, ꯅꯣꯏ ꯑꯁꯦꯡꯕꯗꯨ ꯏꯃꯥꯒ ꯄꯥꯕꯨꯡꯒꯗ ꯍꯥꯏꯌꯨ꯫ ꯂꯣꯠꯁꯤꯟꯕꯗꯨꯅ ꯅꯣꯏꯒꯤ ꯇꯨꯡꯒꯤ ꯄꯨꯟꯁꯤꯗ ꯑꯀꯥꯏꯕ ꯑꯣꯏꯒꯅꯤ꯫" ꯇꯥꯟꯖꯥꯗꯨꯗ ꯌꯨꯝꯊꯛ ꯑꯗꯨꯗ ꯀꯅꯥꯅꯣ ꯈꯪꯗꯕ ꯑꯃꯅ ꯅꯣꯛꯄꯒꯤ ꯃꯈꯣꯟ ꯑꯃꯗꯤ ꯌꯨꯝꯊꯛꯇꯨꯗ ꯀꯟꯅ ꯀꯟꯅ ꯆꯠꯂꯤꯕꯗꯨ ꯇꯥꯔꯛꯑꯝꯃꯤ꯫ ꯃꯇꯧꯗꯨꯗ ꯕꯣꯔꯤꯁꯁꯨ ꯀꯤꯔꯗꯨꯅ ꯃꯃꯥꯒ ꯃꯄꯥꯒꯗ ꯋꯥꯔꯤ ꯂꯤꯔꯛꯑꯝꯃꯤ꯫ ꯅꯨꯡꯗꯥꯡꯗꯨꯗ ꯇꯝꯐꯥ ꯕꯣꯔꯤꯁꯇ ꯐꯣꯟ ꯇꯧꯔꯛꯑꯝꯃꯤ꯫ ꯕꯣꯔꯤꯁꯁꯨ ꯇꯝꯐꯥꯒꯤ ꯐꯣꯟ ꯂꯥꯛꯄꯗꯨꯗ ꯄꯥꯏꯗꯨꯅ, "ꯇꯝꯐꯥ, ꯆꯥꯛ ꯆꯥꯔꯕꯣ? ꯌꯥꯝ ꯉꯟꯅ ꯐꯣꯟꯒ ꯇꯧꯔꯛꯏꯅ?" ꯇꯝꯐꯥꯁꯨ ꯁꯥꯎꯅ ꯕꯣꯔꯤꯁꯇ ꯄꯥꯎ ꯇꯝꯗꯨꯅ, "ꯆꯥꯛꯀ ꯂꯥꯏꯔꯤꯗ, ꯑꯩ ꯈꯣꯏꯗꯧ ꯌꯥꯝ ꯁꯥꯎꯅꯤꯡꯉꯦ ꯉꯁꯤꯗꯤ꯫" "ꯑꯗꯨꯕꯨ ꯀꯩꯗꯧꯔꯒꯦ? ꯑꯩꯉꯣꯟꯗꯁꯨ ꯍꯥꯏꯌꯨꯗꯅ꯫" "ꯉꯁꯥꯏꯒꯤ ꯅꯨꯄꯥꯗꯣ ꯑꯩꯈꯣꯏ ꯌꯨꯝꯗꯒ ꯂꯥꯛꯑꯝꯃꯦ ꯍꯧꯖꯤꯛ꯫ ꯑꯩꯕꯨ ꯃꯥꯅ ꯌꯨꯝꯁꯤꯗꯒꯤ ꯐꯥꯗꯨꯅ ꯄꯨꯒꯦ ꯇꯧꯔꯤꯅꯦ꯫" ꯑꯁꯨꯝꯅ ꯃꯥꯅ ꯄꯥꯎ ꯂꯥꯟꯅ ꯇꯝꯁꯤꯟꯕꯗꯒꯤ ꯕꯣꯔꯤꯁꯁꯨ ꯁꯥꯎꯅ ꯍꯥꯏꯔꯛꯑꯝꯃꯤ, "ꯀꯔꯤ ꯍꯥꯏꯕ? ꯃꯥꯅ ꯅꯪꯕꯨ ꯐꯥꯗꯨꯅ ꯄꯨꯒꯦ ꯇꯧꯋꯦ ꯍꯥꯏꯕ? ꯆꯠꯈ꯭ꯔꯕ ꯃꯥ? ꯑꯩ ꯍꯧꯖꯤꯛ ꯂꯥꯛꯀꯦ꯫ ꯕꯣꯔꯤꯁ ꯀꯅꯥꯅꯣ ꯍꯥꯏꯕꯁꯤ ꯈꯪꯍꯟꯒꯦ ꯃꯥ꯫" "ꯑꯩꯒꯤ ꯂꯝꯕꯤꯗ ꯌꯥꯝ ꯌꯦꯠꯇꯧꯕ ꯑꯣꯏꯔꯗꯤ, ꯇꯥꯃꯣ, ꯃꯥꯕꯨ ꯍꯥꯠꯇꯣꯛꯈ꯭ꯔꯁꯤ꯫" "ꯑꯣ, ꯑꯩ ꯚꯥꯞ ꯇꯥꯔꯦ ꯇꯝꯐꯥ꯫ ꯑꯩ ꯍꯧꯖꯤꯛꯃꯛ ꯂꯥꯛꯀꯦ꯫ ꯉꯁꯤꯗꯤ ꯃꯥꯒꯤ ꯑꯔꯣꯏꯕ ꯑꯣꯏꯍꯜꯂꯁꯤ꯫" ꯁꯤ ꯍꯥꯏꯗꯨꯅ ꯕꯣꯔꯤꯁ ꯒꯥꯔꯤꯗꯨ ꯊꯧꯗꯨꯅ ꯂꯥꯛꯑꯝꯃꯤ꯫ ꯑꯗꯨꯒ ꯇꯝꯐꯥꯕꯨ ꯀꯧꯊꯣꯛꯇꯨꯅ ꯃꯉꯥꯜꯅ ꯂꯥꯛꯏꯕꯗꯨ ꯊꯠꯇꯨꯅ ꯊꯥꯡꯅ ꯊꯤꯟꯗꯨꯅ ꯍꯥꯠꯈꯤꯔꯝꯃꯤ꯫ ꯑꯗꯨꯝꯅ ꯍꯥꯠꯂꯤꯕꯗꯨ ꯇꯝꯐꯥ ꯀꯔꯤꯁꯨ ꯈꯟꯗꯅ ꯒꯥꯔꯤ ꯃꯅꯨꯡꯗꯒꯤ ꯌꯦꯡꯗꯨꯅ ꯂꯩꯈꯤꯔꯝꯃꯤ꯫ ꯋꯥꯔꯤꯗꯨ ꯂꯤꯕ ꯂꯣꯏꯔꯛꯄꯗ ꯁꯈꯤ ꯁꯥꯎꯗꯨꯅ ꯍꯥꯏꯔꯛꯑꯝꯃꯤ, "ꯅꯈꯣꯏꯅ ꯃꯤꯗꯨꯕꯨ ꯍꯥꯠꯂꯨꯔꯕ? ꯑꯩꯒꯤ ꯏꯆꯥꯃꯛꯅ ꯃꯤ ꯍꯥꯠꯂꯨꯔꯕ?" ꯇꯥꯟꯖꯥꯗꯨꯗ ꯉꯁꯥꯏꯗꯒꯤ ꯌꯨꯝꯊꯛꯇꯨꯗ ꯆꯠꯂꯝꯕꯗꯨ ꯍꯦꯟꯅ ꯍꯦꯟꯅ ꯃꯈꯣꯟ ꯊꯣꯛꯂꯛꯑꯝꯃꯤ꯫ ꯑꯗꯨꯒ ꯂꯩꯔꯤꯕ ꯃꯤꯡꯁꯦꯜ ꯑꯗꯨꯕꯨꯁꯨ ꯃꯤ ꯑꯃꯅ ꯊꯨꯒꯥꯏꯕꯒꯨꯝ ꯇꯧꯔꯛꯑꯝꯃꯤ꯫ ꯇꯝꯐꯥ ꯕꯣꯔꯤꯁꯇ ꯀꯣꯟꯁꯤꯟꯗꯨꯅ ꯑꯀꯤꯕꯗꯨ ꯈꯥꯡꯂꯝꯃꯤ꯫ ꯁꯈꯤ ꯑꯃꯗꯤ ꯁꯥꯖꯧ ꯑꯀꯤ ꯇꯨꯖꯨꯡꯕ ꯐꯥꯎꯗꯨꯅ, "ꯀꯝꯗꯧꯅꯤ ꯁꯤꯗꯤ? ꯉꯁꯤꯁꯤ ꯑꯩꯈꯣꯏꯒꯤ ꯑꯔꯣꯏꯕ ꯅꯨꯃꯤꯠ ꯇꯥꯗꯧꯔꯕ ꯃꯥꯜꯂꯤꯅꯦ꯫" ꯊꯣꯡ ꯊꯣꯡꯅꯥꯎ ꯄꯨꯝꯕꯁꯨ ꯑꯀꯤꯕ ꯁꯞꯇ꯭ꯔꯒ ꯂꯣꯏꯅꯅ ꯃꯈꯣꯟ ꯊꯣꯛꯅ ꯍꯥꯡꯗꯣꯔꯛꯑꯝꯃꯤ꯫ "ꯅꯨꯄꯥ ꯑꯃꯥꯏꯕ ꯑꯃꯇ ꯊꯨꯅ ꯀꯧꯔꯨꯆꯣ, ꯅꯠꯇ꯭ꯔꯕꯗꯤ ꯅꯆꯥꯁꯤꯡꯒꯤ ꯊꯋꯥꯏ ꯃꯥꯡꯕ ꯇꯥꯔꯦ꯫" "ꯑꯩꯕꯨ ꯀꯝꯗꯧꯅ ꯆꯠꯀꯅꯤ ꯑꯍꯤꯡꯁꯤꯗ? ꯀꯔꯤ ꯃꯇꯧꯅ ꯇꯧꯔꯤꯕ ꯑꯁꯤꯕꯣ?" ꯇꯟꯖꯥꯗꯨꯗ ꯄꯣꯠꯁꯛ ꯑꯃꯅ ꯕꯣꯔꯤꯁꯀꯤ ꯃꯀꯣꯛꯇ ꯊꯣꯝꯂꯛꯑꯝꯃꯤ꯫ ꯕꯣꯔꯤꯁ ꯃꯀꯣꯛ ꯑꯗꯨꯕꯨ ꯄꯥꯏꯁꯤꯟꯗꯨꯅ ꯑꯅꯥꯕ ꯑꯗꯨꯕꯨ ꯈꯥꯡꯂꯝꯃꯤ꯫ ꯃꯇꯧꯗꯨꯗ ꯇꯝꯐꯥꯁꯨ ꯄꯥꯈꯠꯄ ꯊꯀꯠꯄꯅ ꯍꯦꯜꯂꯗꯨꯅ ꯐꯃꯨꯡꯗ ꯆꯦꯟꯁꯤꯟꯈꯤ꯫ ꯑꯁꯨꯝꯅ ꯐꯃꯨꯡꯗ ꯍꯦꯛ ꯆꯪꯒꯦ ꯇꯧꯕꯒ ꯇꯝꯐꯥ ꯀꯅꯥꯅꯣ ꯃꯁꯛ ꯎꯗꯕ ꯑꯃꯅ ꯂꯥꯛꯇꯨꯅ ꯂꯪꯉꯛꯑꯝꯃꯤ꯫ ꯇꯝꯐꯥ ꯃꯈꯨꯠ ꯂꯣꯟꯅꯗꯨꯅ, "ꯑꯩꯕꯨ ꯑꯝꯇ ꯉꯥꯛꯄꯤꯌꯨ, ꯃꯉꯥꯜ, ꯑꯩ ꯌꯥꯝ ꯂꯥꯟꯈ꯭ꯔꯦ꯫ ꯑꯩꯕꯨ ꯑꯝꯇ ꯉꯥꯛꯄꯤꯌꯨ, ꯑꯩ ꯌꯥꯝ ꯂꯥꯟꯈ꯭ꯔꯦ꯫ ꯃꯉꯥꯜ, ꯑꯩꯕꯨ ꯉꯥꯛꯄꯤꯌꯨ, ꯑꯩꯕꯨ ꯉꯥꯛꯄꯤꯌꯨ꯫" ꯑꯍꯟ ꯑꯣꯏꯔꯕ ꯑꯅꯤꯗꯨꯗꯤ ꯀꯤꯕꯅ ꯃꯐꯝ ꯑꯗꯨꯗꯒꯤ ꯆꯦꯟꯊꯣꯛꯈꯤꯔꯝꯃꯤ꯫ ꯕꯣꯔꯤꯁꯁꯨ ꯒ꯭ꯌꯥꯟ ꯃꯥꯡꯂꯨꯔꯒ ꯋꯥꯈꯜ ꯂꯥꯛꯑꯝꯃꯤ꯫ ꯑꯗꯨꯒ ꯀꯥꯗꯨꯗ ꯃꯊꯟꯇ ꯑꯉꯥꯎꯕꯒꯨꯝ ꯂꯥꯎꯗꯨꯅ ꯍꯥꯏꯔꯛꯂꯤ, ꯃꯉꯥꯜ, ꯑꯩꯈꯣꯏ ꯌꯥꯝ ꯁꯣꯏꯈ꯭ꯔꯦ꯫ ꯅꯪ ꯑꯩꯈꯣꯏꯕꯨ ꯑꯃꯨꯛꯇ ꯉꯥꯛꯄꯤꯌꯨ, ꯃꯉꯥꯜ!" ꯑꯗꯨꯝꯅ ꯍꯦꯛ ꯍꯥꯏꯕꯒ ꯃꯐꯝꯗꯨꯃꯛꯇꯗ ꯃꯁꯛ ꯎꯗ꯭ꯔꯕ ꯊꯋꯥꯏ ꯑꯃꯅ ꯀꯣꯏꯄꯥꯏ ꯄꯥꯏꯗꯨꯅ ꯀꯟꯅ ꯀꯟꯅ ꯅꯣꯛꯇꯨꯅ ꯑꯄꯦꯟꯕ ꯑꯃꯒ ꯂꯣꯏꯅꯅ ꯍꯥꯏꯔꯛꯂꯤ, "ꯅꯣꯏꯕꯨ ꯉꯥꯛꯄꯤꯌꯨ, ꯀꯟꯕꯤꯌꯨ ꯍꯥꯏꯕ? ꯑꯩꯅ ꯃꯇꯝꯗꯨꯗ ꯅꯈꯣꯏꯕꯨ ꯈꯪꯈꯤꯗ꯭ꯔꯕꯁꯨ, ꯉꯁꯤꯗꯤ ꯑꯩꯅ ꯅꯈꯣꯏꯒꯤ ꯊꯋꯥꯏꯕꯨꯁꯨ ꯂꯧꯒꯦ ꯍꯥꯏꯗꯨꯅ ꯂꯥꯛꯂꯤꯕꯅꯤ꯫ ꯑꯩꯅ ꯅꯈꯣꯏꯕꯨꯁꯨ ꯂꯦꯝꯅ ꯑꯃꯠꯇ ꯊꯥꯔꯣꯏ꯫ ꯑꯗꯨꯛ ꯐꯠꯇꯕ ꯅꯣꯏꯗꯤ ꯃꯍꯤꯛꯅꯤ꯫ ꯑꯩꯅ ꯅꯈꯣꯏꯕꯨꯁꯨ ꯍꯥꯠꯀꯅꯤ, ꯅꯈꯣꯏꯕꯨ ꯍꯥꯠꯀꯅꯤ꯫ ꯅꯠꯇꯦ, ꯅꯪ ꯑꯩꯈꯣꯏꯕꯨ ꯑꯝꯇ ꯉꯥꯛꯄꯤꯌꯨ꯫ ꯑꯩ ꯌꯥꯝ ꯂꯥꯟꯈ꯭ꯔꯦ, ꯃꯉꯥꯜ꯫ ꯑꯩꯈꯣꯏꯕꯨ ꯑꯝꯇ ꯉꯥꯛꯄꯤꯌꯨ꯫" ꯇꯥꯟꯖꯥꯗꯨꯗ ꯃꯉꯥꯜꯒꯤ ꯑꯀꯤꯕ ꯁꯛꯇꯝꯗꯨ ꯕꯣꯔꯤꯁ ꯑꯃꯗꯤ ꯇꯝꯐꯥꯒꯤ ꯃꯃꯥꯡꯗ ꯎꯔꯛꯂꯝꯃꯤ꯫ ꯃꯗꯨ ꯎꯕꯗ ꯇꯝꯐꯥ ꯄꯥꯈꯠꯄꯅ ꯃꯁꯥꯗꯨ ꯇꯧꯐꯝ ꯈꯪꯗꯅ ꯀꯞꯂꯝꯃꯤ꯫ ꯃꯉꯥꯜ ꯕꯣꯔꯤꯁꯀꯤ ꯃꯅꯥꯛꯇ ꯆꯪꯂꯛꯇꯨꯅ ꯕꯣꯔꯤꯁꯄꯨ ꯃꯆꯤꯟ ꯇꯨꯝꯕ ꯄꯣꯠꯁꯛ ꯑꯃꯅ ꯊꯤꯟꯅꯕ ꯇꯧꯔꯛꯏ꯫ ꯕꯣꯔꯤꯁ ꯊꯨꯅ ꯆꯦꯟꯊꯣꯛꯈꯤꯅꯕ ꯇꯧꯔꯛꯏ꯫ ꯇꯥꯟꯖꯥꯗꯨꯗ ꯃꯉꯥꯜꯒꯤ ꯊꯋꯥꯏꯅ ꯕꯣꯔꯤꯁꯄꯨ ꯐꯥꯗꯨꯅ ꯊꯝꯂꯝꯃꯤ꯫ ꯕꯣꯔꯤꯁ ꯃꯁꯥꯗꯨ ꯐꯥꯖꯤꯟꯈ꯭ꯔꯕꯗ ꯆꯦꯟꯕ ꯉꯝꯗꯅ ꯂꯩꯈꯤꯔꯝꯃꯤ꯫ ꯇꯥꯟꯖꯥꯗꯨꯗ ꯃꯥꯕꯨ ꯍꯥꯠꯈꯤꯕ ꯑꯗꯨꯒ ꯆꯞ ꯃꯥꯟꯅꯅ ꯕꯣꯔꯤꯁꯄꯨꯁꯨ ꯊꯥꯡꯅ ꯍꯟꯖꯤꯟ ꯍꯟꯖꯤꯟ ꯊꯤꯟꯈꯤꯔꯝꯃꯤ꯫ ꯇꯝꯐꯥ ꯃꯗꯨ ꯎꯕꯗ ꯀꯟꯅ ꯂꯥꯎꯔꯛꯑꯝꯃꯤ, "ꯏꯃꯥ! ꯑꯩꯈꯣꯏꯕꯨ ꯑꯝꯇꯗꯤ ꯅꯨꯡꯁꯤꯕꯤꯌꯨ꯫ ꯑꯗꯨꯅ ꯇꯧꯕꯤꯒꯅꯨ, ꯃꯉꯥꯜ꯫ ꯑꯩꯈꯣꯏꯕꯨ ꯑꯝꯇꯗꯤ ꯅꯨꯡꯁꯤꯕꯤꯌꯨ꯫ ꯑꯗꯨꯅ ꯇꯧꯕꯤꯒꯅꯨ꯫" ꯃꯉꯥꯜ ꯑꯃꯨꯛꯁꯨ ꯍꯧꯅ ꯍꯧꯅ ꯅꯣꯛꯇꯨꯅ ꯕꯣꯔꯤꯁꯄꯨ ꯃꯃꯥꯏ ꯃꯃꯤꯠ ꯂꯧꯐꯝ ꯈꯪꯗꯅ ꯊꯥꯡ ꯑꯗꯨꯅ ꯂꯦꯟꯈꯤꯔꯝꯃꯤ꯫ ꯕꯣꯔꯤꯁ ꯁꯤꯔꯦ ꯈꯪꯕꯒ ꯃꯉꯥꯜ ꯇꯝꯐꯥꯒꯤ ꯃꯅꯥꯛꯇ ꯆꯪꯉꯛꯇꯨꯅ, "ꯑꯩꯅ ꯅꯪꯕꯨ ꯅꯨꯡꯁꯤꯔꯨꯕ, ꯅꯪꯅ ꯍꯥꯏꯕꯇ ꯌꯥꯔꯨꯕꯒꯤ ꯃꯍꯩꯅꯤ ꯑꯩꯅ ꯉꯁꯤ ꯑꯣꯏꯔꯤꯕ ꯐꯤꯕꯝ ꯑꯁꯤ꯫ ꯅꯪ ꯄꯦꯜꯂꯕ ꯅꯠꯇ꯭ꯔꯥ? ꯉꯁꯤꯗꯤ ꯅꯪꯒꯤ ꯅꯨꯃꯤꯠ ꯇꯥꯔꯦ꯫" "ꯃꯉꯥꯜ, ꯑꯩꯕꯨ ꯑꯝꯇꯗꯤ ꯅꯨꯡꯁꯤꯕꯤꯌꯨ꯫ ꯑꯩꯒꯤ ꯄꯤꯕꯨꯛꯅꯨꯡꯗ ꯏꯆꯥꯅ ꯎꯔꯕꯅꯦ꯫ ꯅꯪ ꯑꯩꯒꯤ ꯈꯟꯗ꯭ꯔꯕꯁꯨ ꯏꯆꯥꯁꯤꯒꯤ ꯈꯟꯕꯤꯌꯨ꯫ ꯅꯪ ꯏꯆꯥꯁꯤꯒꯤ ꯑꯝꯇꯗꯤ ꯈꯟꯕꯤꯌꯨ, ꯃꯉꯥꯜ꯫" ꯋꯥꯗꯨ ꯇꯥꯔꯒ ꯃꯉꯥꯜ ꯍꯦꯟꯅ ꯍꯦꯟꯅ ꯑꯁꯥꯎꯕ ꯄꯦꯟꯗꯕꯅ ꯀꯟꯅ ꯀꯟꯅ ꯂꯥꯎ ꯈꯣꯡꯕ ꯇꯧꯔꯛꯑꯝꯃꯤ꯫ ꯑꯗꯨꯒ ꯇꯝꯐꯥꯕꯨ ꯁꯣꯔꯣ ꯁꯣꯔꯣ ꯆꯤꯡꯗꯨꯅ ꯃꯄꯥꯟꯗ ꯄꯨꯊꯣꯔꯛꯑꯝꯃꯤ꯫ ꯃꯗꯨ ꯎꯕꯗ ꯁꯈꯤ ꯑꯃꯗꯤ ꯁꯥꯖꯧ ꯄꯥꯈꯠꯄꯅ ꯂꯩꯀꯥꯏ ꯇꯥꯅꯕ ꯂꯥꯎꯒꯦ ꯇꯧꯔꯛꯏ꯫ ꯑꯗꯨꯅ ꯇꯧꯔꯛꯄꯗꯨꯗ ꯃꯉꯥꯜꯒꯤ ꯊꯋꯥꯏꯅ ꯊꯥꯡ ꯑꯗꯨꯕꯨ ꯎꯠꯇꯨꯅ ꯂꯥꯎꯗꯅꯕ ꯍꯥꯏꯔꯛꯏ꯫ ꯑꯗꯨꯗꯒꯤ ꯑꯅꯤ ꯑꯗꯨꯁꯨ ꯀꯤꯗꯨꯅ ꯀꯞꯇꯨꯅ ꯇꯨꯃꯤꯟꯅ ꯂꯩꯈꯤꯔꯝꯃꯤ꯫ ꯇꯝꯐꯥꯕꯨ ꯆꯨꯔꯤ ꯇꯥꯐꯝ ꯑꯗꯨꯗ ꯏꯟꯊꯨꯗꯨꯅ ꯃꯈꯧꯔꯤ ꯑꯗꯨꯕꯨ ꯃꯦꯠꯇꯨꯅ ꯊꯝꯂꯝꯃꯤ꯫ ꯇꯝꯐꯥ ꯆꯩꯅꯥꯗꯨ ꯈꯥꯡꯕ ꯉꯝꯗ ꯃꯈꯣꯡꯗꯨ ꯀꯥꯎꯗꯨꯅ ꯂꯩꯈꯤꯔꯝꯃꯤ꯫ ꯑꯍꯟ ꯑꯅꯤ ꯑꯗꯨꯗꯤ ꯀꯤꯕꯅ ꯀꯂꯥꯞ ꯑꯗꯨ ꯊꯛ ꯊꯛ ꯅꯤꯛꯇꯨꯅ ꯂꯩꯔꯝꯃꯤ꯫ ꯉꯥꯏꯍꯥꯛꯀꯤ ꯃꯇꯨꯡꯗ ꯇꯝꯐꯥꯕꯨ ꯃꯉꯥꯜꯅ ꯑꯃꯨꯛꯁꯨ ꯊꯥꯡꯗꯨꯅ ꯍꯟꯖꯤꯟ ꯍꯟꯖꯤꯟ ꯊꯤꯟꯈꯤꯔꯝꯃꯤ꯫ ꯑꯗꯨꯒ ꯃꯉꯥꯜ ꯌꯥꯝꯅ ꯅꯤꯡꯉꯝꯗꯅ ꯄꯦꯟꯅ ꯀꯞꯆꯔꯝꯃꯤ꯫ ꯃꯤꯠꯃꯥꯡꯗꯨꯗ ꯇꯧꯔꯤꯕꯗꯨ ꯂꯣꯏꯅ ꯎꯔꯤꯕ ꯑꯍꯜ ꯑꯅꯤ ꯑꯗꯨꯗꯤ ꯇꯁꯦꯡꯅ ꯑꯀꯤꯕꯅ ꯍꯦꯟꯈꯤꯕꯅ ꯋꯥ ꯉꯥꯡꯅꯤ ꯍꯥꯏꯕ ꯐꯥꯎꯕ ꯀꯥꯎꯈ꯭ꯔꯦ꯫ ꯃꯉꯥꯜꯒꯤ ꯊꯋꯥꯏꯗꯨꯁꯨ ꯑꯍꯜ ꯑꯅꯤꯗꯨꯗ ꯌꯦꯡꯂꯝꯗꯨꯅ ꯇꯞꯅ ꯇꯞꯅ ꯃꯃꯤ ꯁꯥꯝꯈꯤꯔꯝꯃꯤ꯫ ꯊꯋꯥꯏꯗꯨꯅ ꯆꯠꯈ꯭ꯔꯕꯗ ꯑꯍꯟ ꯑꯅꯤꯗꯨꯁꯨ ꯃꯆꯥ ꯃꯃꯧꯒꯤ ꯃꯅꯥꯛꯇ ꯆꯪꯁꯤꯟꯗꯨꯅ ꯀꯟꯅ ꯀꯟꯅ ꯀꯞꯂꯝꯃꯤ꯫ ꯅꯣꯡ ꯉꯥꯟꯐꯨꯡ ꯉꯥꯟꯐꯨꯡ ꯇꯧꯔꯛꯄꯗꯨꯗ ꯂꯩꯀꯥꯏ ꯃꯤꯌꯥꯝꯅꯁꯨ ꯀꯞꯂꯤꯕ ꯑꯗꯨ ꯇꯥꯔꯗꯨꯅ ꯍꯪꯕ ꯂꯥꯛꯅꯔꯝꯃꯤ꯫ ꯑꯣꯏꯔꯝꯂꯤꯕ ꯃꯇꯧꯗꯨꯗ ꯃꯌꯥꯝꯁꯨ ꯂꯣꯏꯅ ꯉꯛꯂꯝꯃꯤ꯫ ꯀꯅꯥꯅ ꯀꯝꯗꯧꯅ ꯇꯧꯔꯤꯕꯅꯣ ꯍꯥꯏꯅꯁꯨ ꯍꯪꯉꯝꯃꯤ꯫ ꯋꯥꯔꯤ ꯄꯨꯝꯕ ꯁꯈꯤꯅ ꯃꯌꯥꯝꯗ ꯂꯤꯊꯣꯛꯂꯝꯃꯤ꯫ ꯃꯌꯥꯝ ꯑꯗꯨꯅꯁꯨ, "ꯅꯆꯥ ꯃꯤꯍꯥꯠꯄꯅꯤꯅ ꯁꯤꯖꯕ ꯇꯥꯕꯅꯤ꯫ ꯀꯤꯔꯦ, ꯅꯣꯏꯁꯨ ꯂꯩꯀꯥꯏ ꯑꯁꯤꯗ ꯂꯩꯕꯤꯔꯅꯨ" ꯍꯥꯏꯗꯨꯅ ꯑꯍꯟ ꯑꯅꯤ ꯑꯗꯨꯕꯨꯁꯨ ꯇꯥꯟꯊꯣꯛꯈꯤꯔꯝꯃꯤ꯫ ꯄꯥꯎꯗꯨ ꯇꯥꯕꯗ ꯃꯉꯥꯜꯒꯤ ꯃꯃꯥ ꯕꯤꯃꯣꯂꯥ ꯑꯃꯗꯤ ꯁꯅꯔꯦꯝꯕꯤꯁꯨ ꯊꯃꯣꯏ ꯁꯣꯛꯅ ꯀꯞꯂꯝꯃꯤ꯫ ꯂꯃꯟ ꯈꯨꯝꯕ ꯂꯣꯏꯔꯕꯗ ꯃꯉꯥꯜꯁꯨ ꯂꯥꯏꯔꯩꯕꯥꯛꯇ ꯏꯪꯅ ꯆꯤꯛꯅ ꯂꯩꯈꯤꯔꯝꯃꯤ꯫ ꯃꯌꯥꯝ, ꯋꯥꯔꯤ ꯑꯁꯤ ꯃꯇꯥꯡ ꯁ꯭ꯋꯥꯏꯗ ꯂꯣꯏꯁꯤꯟꯖꯔꯦ꯫ ꯋꯥꯔꯤ ꯑꯁꯤꯕꯨ ꯂꯥꯟꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ꯫ ꯑꯔꯣꯏꯕꯗ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯑꯃꯗꯤ ꯀꯃꯦꯟ ꯇꯧꯁꯤꯟꯕꯤꯔꯝꯃꯨ꯫